ꯊꯥꯗꯣꯏ ꯀꯟꯅ ꯂꯥꯎꯗꯨꯅ ꯂꯣꯡꯅ ꯐꯠ ꯍꯧꯒꯠꯂꯛꯏ꯫ ꯃꯆꯥꯅ ꯂꯥꯎꯔꯛꯄ ꯑꯗꯨꯗ ꯃꯅꯥꯛꯇ ꯇꯨꯝꯗꯨꯅ ꯂꯩꯔꯝꯕ ꯂꯩꯃ ꯏꯄꯥ ꯄꯥꯈꯠꯅ, "ꯏꯕꯦꯝꯃ, ꯀꯩꯗꯧꯔꯒꯦ?" ꯊꯥꯗꯣꯏ ꯃꯁꯥ ꯑꯗꯨ ꯊꯛ ꯊꯛ ꯅꯤꯛꯄ ꯃꯈꯩ ꯃꯃꯥꯗ ꯀꯣꯜꯂꯛꯏ꯫ ꯂꯩꯃꯁꯨ ꯊꯥꯗꯣꯏꯕꯨ ꯃꯊꯥꯗ ꯆꯦꯠꯅ ꯀꯣꯟꯁꯤꯟꯕꯤꯗꯨꯅ, "ꯏꯃꯥ ꯂꯩꯌꯦ, ꯀꯩꯗꯧꯔꯒꯦ ꯅꯪꯕꯣ?" ꯑꯁꯤ ꯍꯥꯏꯗꯨꯅ ꯃꯆꯥꯒꯤ ꯃꯀꯣꯛꯇ ꯅꯨꯡꯁꯤꯅ ꯅꯥꯟꯊꯕꯤꯔꯛꯏ꯫ ꯊꯥꯗꯣꯏ ꯁꯣꯔ ꯑꯗꯨ ꯆꯅꯤꯡ ꯇꯥꯅ ꯍꯣꯟꯕ ꯉꯝꯖꯗꯦ꯫ ꯃꯁꯥ ꯑꯗꯨꯁꯨ ꯍꯨꯃꯥꯡꯅ ꯄꯨꯡꯂꯨꯞ ꯂꯨꯞꯇꯨꯅ ꯂꯩꯔꯝꯕ ꯑꯗꯨꯗ ꯂꯩꯃ ꯃꯥꯅ ꯏꯜꯂꯤꯕ ꯏꯟꯅꯐꯤ ꯑꯗꯨꯅ ꯃꯆꯥꯒꯤ ꯍꯨꯃꯥꯡꯁꯤꯡ ꯑꯗꯨ ꯇꯞ ꯇꯞ ꯇꯩꯊꯣꯛꯄꯤꯔꯛꯏ꯫ ꯊꯥꯗꯣꯏ ꯆꯔꯝ ꯑꯗꯨ ꯀꯪꯂꯗꯨꯅ ꯂꯩꯃꯗ ꯏꯁꯤꯡ ꯊꯛꯀꯦ ꯍꯥꯏꯅ ꯃꯈꯨꯠ ꯑꯗꯨ ꯏꯪꯒꯤꯠ ꯇꯧꯔꯛꯏ꯫ "ꯉꯥꯏꯍꯥꯛ ꯂꯩꯔꯝꯃꯨꯀꯣ, ꯏꯃꯥ ꯏꯁꯤꯡ ꯂꯧꯔꯨꯒꯦ" ꯍꯥꯏꯔꯝꯃꯒ ꯂꯩꯃ ꯆꯥꯛꯈꯨꯝ ꯇꯝꯅ ꯃꯆꯥꯒꯤ ꯏꯁꯤꯡ ꯂꯧꯕ ꯍꯥꯊꯨ ꯍꯥꯊꯨ ꯆꯪꯈꯤ꯫ ꯊꯥꯗꯣꯏ ꯃꯉꯛ ꯑꯗꯨ ꯄꯥꯏꯗꯨꯅ ꯑꯅꯤꯔꯛ ꯑꯍꯨꯝꯂꯛ ꯀꯥꯡꯈꯨ ꯈꯨꯔꯛꯏ꯫ ꯂꯩꯃꯁꯨ ꯌꯥꯝꯅ ꯊꯨꯅꯃꯛ ꯃꯆꯥꯒꯤ ꯏꯁꯤꯡ ꯑꯗꯨ ꯄꯨꯔꯛꯇꯨꯅ ꯄꯤ꯫ ꯊꯥꯗꯣꯏ ꯏꯁꯤꯡ ꯑꯗꯨ ꯂꯧꯗꯨꯅ ꯊꯨꯅꯃꯛ ꯒꯔ ꯒꯔ ꯊꯛꯆꯤꯜꯂꯤ꯫ "ꯇꯞꯅ ꯊꯛꯎꯅꯦ ꯏꯕꯦꯝꯃ ꯅꯪꯕꯣ꯫ ꯑꯣꯛꯇ꯭ꯔꯕꯁꯨꯅꯦ ꯏꯃꯥꯗ ꯍꯥꯏꯔꯛꯎ꯫ ꯏꯃꯥꯅꯦ ꯂꯧꯔꯨꯒꯦ꯫" ꯂꯩꯃ ꯃꯆꯥꯕꯨ ꯅꯨꯡꯁꯤꯅ ꯌꯦꯡꯗꯨꯅ ꯍꯥꯏꯔꯛꯄꯅꯤ꯫ ꯊꯥꯗꯣꯏ ꯏꯁꯤꯡ ꯑꯗꯨ ꯊꯛꯄ ꯂꯣꯏꯔꯗꯨꯅ ꯒ꯭ꯂꯥꯁ ꯑꯗꯨ ꯃꯃꯥꯗ ꯄꯤꯔꯛꯏ꯫ ꯂꯩꯃ, "ꯕꯦꯝꯃ, ꯅꯪꯕꯨ ꯑꯣꯛꯑꯕꯣ?" ꯊꯥꯗꯣꯏ ꯌꯥꯔꯦ ꯍꯥꯏꯕꯒꯨꯝ ꯏꯪꯒꯤꯠ ꯇꯧꯔꯛꯏ꯫ ꯂꯩꯃꯅ, "ꯂꯥꯛꯑꯣ, ꯂꯥꯛꯑꯣ, ꯉꯥꯏꯍꯥꯛꯅꯦ ꯄꯣꯊꯥꯔꯔꯣ꯫ ꯅꯣꯡꯉꯥꯟꯒꯗꯕꯁꯨ ꯋꯥꯠꯂꯤ꯫" ꯑꯁꯤ ꯍꯥꯏꯗꯨꯅ ꯃꯆꯥꯕꯨ ꯀꯣꯟꯕꯤꯗꯨꯅ ꯇꯨꯝꯕ ꯊꯦꯝꯈ꯭ꯔꯦ꯫ ꯃꯊꯪꯒꯤ ꯑꯌꯨꯛꯅꯤ꯫ ꯉꯁꯤꯗꯤ ꯊꯥꯅꯤꯜ ꯍꯜꯂꯛꯀꯅꯤ ꯍꯥꯏꯗꯨꯅ ꯁꯥꯖꯧꯈꯣꯏꯒꯤ ꯏꯃꯨꯡ ꯑꯗꯨ ꯏꯔꯥꯡ ꯂꯥꯡꯉꯤ꯫ ꯃꯣꯅꯤꯀꯥ ꯑꯃꯗꯤ ꯃꯦꯝꯆꯥ ꯊꯥꯅꯤꯜ ꯂꯥꯛꯄꯒ ꯆꯥꯅꯕ ꯍꯥꯏꯗꯨꯅ ꯆꯥꯛ ꯏꯁꯤꯡ ꯁꯤꯜꯂꯤ꯫ ꯄꯥꯔꯤ ꯃꯅꯥꯎ ꯂꯥꯛꯀꯅꯤ ꯍꯥꯏꯗꯨꯅ ꯃꯌꯨꯝꯗ ꯂꯩꯅꯤꯡꯕꯅꯤ, ꯑꯗꯨꯕꯨ ꯑꯦꯃꯥꯔꯖꯦꯟꯁꯤ ꯀꯦꯁ ꯑꯃ ꯂꯥꯛꯑꯦ ꯍꯥꯏꯗꯨꯅ ꯀꯧꯔꯛꯇꯨꯅ ꯍꯣꯁꯄꯤꯇꯥꯜꯗ ꯆꯠꯈ꯭ꯔꯦ꯫ ꯂꯤꯟꯊꯣꯏ ꯁꯣꯝꯗ ꯍꯔꯥꯎꯔꯤ꯫ ꯆꯣꯡꯕꯨ ꯆꯣꯡꯕꯋꯣ, ꯂꯥꯎꯕꯨ ꯂꯥꯎꯕꯋꯣ꯫ ꯃꯃꯥ ꯃꯄꯥ, ꯃꯄꯨ ꯃꯕꯦꯟ ꯃꯤ ꯑꯃꯠꯇ ꯆꯤꯊꯗꯦ꯫ ꯃꯥꯒꯤ ꯀꯀꯥꯅ ꯃꯥꯒꯤ ꯏꯇꯥ ꯑꯆꯧꯕ ꯑꯃ ꯂꯩꯔꯛꯀꯅꯤ ꯍꯥꯏꯅ ꯄꯥꯎ ꯇꯝꯗꯨꯅ ꯅꯣꯛꯆꯔꯤ꯫ ꯃꯇꯝꯅ ꯑꯁꯨꯝ ꯑꯁꯨꯝ ꯍꯧꯈꯤꯕꯅ ꯅꯨꯡꯊꯤꯜꯒꯤ ꯄꯨꯡ 11:30 ꯈꯔ ꯍꯦꯜꯂꯛꯑꯦ꯫ ꯁꯥꯖꯧ ꯃꯁꯨꯕꯨ ꯄꯝꯗꯨꯅ ꯂꯩꯔꯤꯉꯩ ꯀꯣꯜ ꯑꯃ ꯂꯥꯛꯏ꯫ ꯁꯥꯖꯧ ꯀꯅꯥꯅꯣ ꯍꯥꯏꯗꯨꯅ ꯌꯦꯡꯂꯨꯕꯗ ꯊꯥꯅꯤꯜ ꯑꯣꯏꯔꯝꯃꯤ꯫ ꯀꯣꯜ ꯑꯗꯨ ꯐꯠ ꯄꯥꯏꯈꯠꯂꯤ꯫ "ꯑꯇꯣꯝꯕ, ꯅꯪ ꯀꯥꯏꯗ ꯂꯩꯔꯒꯦ?" ꯊꯥꯅꯤꯜꯅ, "ꯄꯥꯕꯣ, ꯑꯩ ꯑꯦꯌꯥꯔꯄꯣꯔꯠꯇꯩ ꯊꯣꯛꯂꯛꯑꯦ꯫ ꯑꯩꯈꯣꯏꯒꯤ ꯑꯅꯧꯕ ꯍꯤꯡꯒꯣꯜꯗꯨꯒꯤꯅꯦ, ꯌꯨꯝꯅꯥꯛꯀ ꯖꯒꯥꯗꯨꯒ ꯑꯝꯇ ꯍꯥꯏꯕꯤꯔꯛꯑꯣ ꯍꯥꯏꯔꯦ꯫" ꯁꯥꯖꯧꯅ ꯃꯈꯣꯏꯅ ꯍꯧꯖꯤꯛ ꯂꯩꯔꯤꯕ ꯖꯒꯥ ꯑꯗꯨ ꯍꯥꯏꯕ ꯂꯣꯏꯕꯒ ꯌꯨꯝꯅꯥꯛ ꯍꯥꯏꯒꯦ ꯇꯧꯕꯒ ꯂꯤꯟꯊꯣꯏꯅ ꯐꯣꯟ ꯑꯗꯨ ꯐꯠ ꯃꯨꯟꯈꯤ꯫ ꯑꯗꯨꯒ ꯈꯪꯍꯥꯏ ꯈꯪꯖꯤꯟꯗ, "ꯀꯀꯥ, ꯑꯩꯒꯤ ꯑꯆꯧꯕ ꯗꯣꯜ ꯑꯃ ꯂꯩꯔꯛꯄ꯭ꯔꯥ?" ꯑꯁꯨꯝꯅ ꯍꯪꯂꯛꯏ꯫ ꯊꯥꯅꯤꯜ ꯂꯤꯟꯊꯣꯏꯅ ꯂꯥꯎꯁꯤꯜꯂꯛꯄꯗꯨꯗ ꯃꯃꯤꯠ ꯑꯗꯨ ꯈꯔ ꯁꯨꯛꯆꯤꯟꯗꯨꯅ ꯃꯆꯤꯜ ꯑꯗꯨ ꯁꯨꯛꯇꯨꯅ ꯐꯣꯟ ꯑꯗꯨ ꯃꯅꯥꯀꯣꯡꯗꯒꯤ ꯈꯔ ꯊꯥꯡꯗꯣꯛꯏ꯫ ꯑꯗꯨꯒ, "ꯂꯩꯔꯦ, ꯏꯆꯥꯒꯤ ꯁꯥꯟꯅꯅꯕꯅꯦ, ꯀꯀꯥꯅ ꯗꯣꯜ ꯑꯆꯧꯕ ꯑꯃ, ꯅꯪꯉꯣꯟꯗꯒꯤ ꯆꯥꯎꯕ ꯑꯃꯅꯦ ꯂꯩꯔꯦ꯫ ꯏꯆꯥꯗꯤ ꯃꯔꯝ ꯃꯣꯛꯄꯤꯅꯤ, ꯄꯨꯄꯨꯗꯅꯦ ꯐꯣꯟꯗꯣ ꯑꯝꯇ ꯄꯤꯌꯨ꯫" ꯑꯁꯨꯝꯅ ꯂꯤꯟꯊꯣꯏꯕꯨ ꯊꯦꯝꯂꯛꯏ꯫ ꯂꯤꯟꯊꯣꯏꯁꯨ ꯍꯣꯏ ꯍꯥꯏꯗꯨꯅ ꯐꯣꯟ ꯑꯗꯨ ꯑꯃꯨꯛ ꯁꯥꯖꯧꯗ ꯄꯤꯔꯛꯏ꯫ ꯊꯥꯅꯤꯜꯅ, "ꯄꯥꯕꯣ, ꯍꯥꯏꯔꯣ, ꯀꯩ ꯍꯥꯏꯕꯅꯣ ꯌꯨꯝꯅꯥꯛꯇꯨꯕꯣ?" ꯑꯁꯨꯝꯅ ꯍꯪꯕꯒ ꯐꯣꯟ ꯑꯗꯨ ꯇꯠꯈ꯭ꯔꯦ꯫ ꯊꯥꯅꯤꯜ ꯑꯃꯨꯛ ꯍꯟꯅ ꯁꯥꯖꯧꯗ ꯀꯣꯜ ꯇꯧꯏ, ꯑꯗꯨꯕꯨ ꯅꯦꯠꯋꯥꯛ ꯐꯪꯈꯤꯗ꯭ꯔꯦ꯫ ꯚꯦꯟ ꯗ꯭ꯔꯥꯏꯚꯔ ꯑꯗꯨꯗ ꯌꯦꯡꯂꯗꯨꯅ ꯊꯥꯅꯤꯜꯅ ꯁꯥꯖꯧꯅ ꯍꯥꯏꯔꯛꯄ ꯃꯐꯝ ꯑꯗꯨ ꯇꯥꯛꯏ꯫ ꯗ꯭ꯔꯥꯏꯚꯔ ꯑꯗꯨꯁꯨ ꯈꯪꯂꯗꯨꯅ ꯊꯥꯅꯤꯜꯅ ꯍꯥꯏꯔꯤꯕ ꯂꯝ ꯑꯗꯨ ꯇꯝꯅ ꯒꯥꯔꯤ ꯑꯗꯨ ꯊꯧꯊꯔꯛꯏ꯫ ꯂꯝꯕꯤ ꯇꯦꯟꯅꯕꯅꯤ ꯍꯥꯏꯗꯨꯅ ꯗ꯭ꯔꯥꯏꯚꯔ ꯑꯗꯨꯒ ꯊꯥꯅꯤꯜꯒ ꯋꯥꯔꯤ ꯀꯌꯥ ꯁꯥꯟꯅ ꯁꯥꯟꯅꯗꯨꯅ ꯑꯁꯨꯝ ꯑꯁꯨꯝ ꯂꯥꯛꯏ꯫ ꯑꯗꯨꯕꯨ ꯂꯥꯏꯕꯛ ꯊꯤꯕꯅꯤ, ꯊꯥꯅꯤꯜꯅ ꯍꯥꯏꯔꯤꯕ ꯃꯐꯝ ꯑꯗꯨ ꯌꯧꯔꯝꯗꯥꯏꯗ ꯊꯥꯅꯤꯜꯅ ꯇꯣꯡꯂꯛꯂꯤꯕ ꯚꯦꯟ ꯑꯗꯨ ꯌꯥꯈꯤꯗ꯭ꯔꯦ꯫ ꯗ꯭ꯔꯥꯏꯚꯔ ꯑꯗꯨꯁꯨ ꯐꯅꯗꯤ ꯀꯟꯅ ꯍꯣꯠꯅꯕꯅꯤ, ꯑꯗꯨꯕꯨ ꯌꯥꯎꯕ ꯀꯧꯕ ꯂꯩꯈꯤꯗ꯭ꯔꯦ꯫ ꯗ꯭ꯔꯥꯏꯚꯔ ꯑꯗꯨꯕꯨ ꯌꯦꯡꯅ, "ꯑꯗꯣꯝꯅ ꯒꯥꯔꯤ ꯑꯁꯤ ꯇꯁꯦꯡꯅ ꯌꯥꯈꯤꯗ꯭ꯔꯕꯗꯤ ꯑꯩꯗꯤ ꯀꯃꯥꯏꯅ ꯇꯧꯅꯤ? ꯃꯐꯝ ꯑꯁꯤꯁꯨ ꯑꯩ ꯑꯃꯨꯛꯇ ꯂꯥꯛꯈꯤꯗ꯭ꯔꯤ꯫" ꯗ꯭ꯔꯥꯏꯚꯔ ꯑꯗꯨꯁꯨ ꯊꯥꯅꯤꯜꯒꯤ ꯋꯥ ꯑꯗꯨ ꯇꯥꯔꯨꯕꯗ ꯌꯥꯝꯅ ꯅꯨꯡꯉꯥꯏꯔꯝꯗꯦ꯫ ꯑꯃꯨꯛꯇꯪ ꯂꯥꯁ ꯑꯣꯏꯅ ꯗ꯭ꯔꯥꯏꯚꯔ ꯑꯗꯨ ꯁ꯭ꯇꯥꯔꯠ ꯇꯧꯕ ꯌꯥꯕ꯭ꯔꯥ ꯍꯥꯏꯅ ꯍꯟꯖꯤꯟ ꯍꯟꯖꯤꯟ ꯍꯣꯠꯅꯖꯕꯅꯤ, ꯑꯗꯨꯕꯨ ꯌꯥꯕ ꯀꯧꯕ ꯂꯩꯈꯤꯗ꯭ꯔꯦ꯫ ꯗ꯭ꯔꯥꯏꯚꯔ ꯑꯗꯨ ꯎꯄꯥꯏ ꯂꯩꯇ꯭ꯔꯦ꯫ "ꯏꯕꯨꯡꯉꯣ, ꯅꯪꯒꯤ ꯇꯥꯃꯣꯕꯨ ꯁꯥꯎꯅꯨꯀꯣ꯫ ꯅꯪ ꯇꯥꯃꯣꯁꯨ ꯏꯅꯥꯎꯒꯤ ꯃꯇꯦꯡ ꯌꯥꯝꯅ ꯄꯥꯡꯅꯤꯡꯕꯅꯤ, ꯑꯗꯨꯕꯨ ꯇꯥꯃꯣꯁꯨ ꯎꯄꯥꯏ ꯂꯩꯇ꯭ꯔꯦ꯫ ꯅꯪꯅ ꯍꯥꯏꯔꯤꯕ ꯈꯨꯜ ꯑꯗꯨꯕꯨꯗꯤ ꯃꯃꯥꯡꯗ ꯎꯔꯤꯕ ꯑꯁꯤꯅꯤꯅꯦ꯫" ꯊꯥꯅꯤꯜꯁꯨ ꯃꯤꯉꯣꯟꯗ ꯍꯪꯉ ꯍꯪꯉꯒ ꯈꯣꯡꯅ ꯆꯠꯈ꯭ꯔꯒꯦ ꯍꯥꯏꯔꯛꯏ꯫ ꯗ꯭ꯔꯥꯏꯚꯔ ꯑꯗꯨꯗ ꯌꯦꯡꯂꯒ, "ꯇꯥꯃꯣ, ꯄꯩꯁꯥꯗꯤ ꯀꯌꯥꯅꯣ?" "ꯏꯅꯥꯎꯒꯤꯕꯨ ꯀꯌꯥꯝ ꯂꯧꯔꯨꯅꯤꯒꯦ? ꯂꯨꯄꯥ 200ꯇꯪ ꯄꯤꯔꯛꯎ꯫ ꯏꯅꯥꯎꯒꯤ ꯌꯨꯝ ꯌꯧꯅꯕꯁꯨ ꯊꯤꯟꯕ ꯉꯝꯗ꯭ꯔꯦ꯫ ꯅꯌꯥꯝꯕꯕꯨ ꯋꯥꯔꯧꯅꯨꯀꯣ꯫" ꯊꯥꯅꯤꯜ ꯅꯣꯛꯐꯦꯠ ꯇꯧꯅ, "ꯀꯩꯁꯨ ꯀꯥꯏꯗꯦꯗ ꯇꯥꯃꯣ꯫" ꯑꯁꯤ ꯍꯥꯏꯗꯨꯅ ꯊꯥꯅꯤꯜ 200 ꯆꯞꯄꯤ ꯑꯃ ꯂꯧꯊꯣꯛꯇꯨꯅ ꯄꯤꯔꯛꯏ꯫ ꯊꯥꯅꯤꯜꯁꯨ ꯗ꯭ꯔꯥꯏꯚꯔ ꯑꯗꯨꯗ ꯆꯠꯂꯒꯦ ꯍꯥꯏꯔꯝꯃꯒ ꯈꯨꯜ ꯑꯗꯨ ꯇꯝꯅ ꯂꯥꯛꯄ ꯍꯧꯏ꯫ ꯀꯣꯔꯧꯅꯃꯌꯨꯝ ꯆꯪꯂꯝꯗꯥꯏ ꯇꯝꯌꯥꯅ ꯀꯣꯏꯔꯤ ꯆꯦꯜꯂꯛꯄ ꯃꯇꯝꯅꯤ꯫ ꯊꯥꯅꯤꯜ ꯃꯇꯣꯝꯇ ꯆꯤꯡꯌꯥꯒꯤ ꯂꯝꯕꯤ ꯃꯆꯥ ꯑꯗꯨꯗ ꯑꯗꯨꯝ ꯂꯣꯏꯔꯣꯏ ꯂꯣꯏꯔꯣꯏ ꯂꯥꯛꯄꯅ ꯈꯨꯜ ꯑꯗꯨ ꯌꯧꯔꯛꯂꯦ꯫ ꯃꯃꯥꯡꯗ ꯆꯠꯂꯝꯕ ꯑꯍꯜ ꯑꯃꯗ, "ꯀꯩꯒꯨꯝꯕ ꯑꯝꯇ ꯍꯪꯖꯒꯦꯕ ꯄꯥꯕꯨꯡ꯫" ꯑꯁꯨꯝꯅ ꯊꯥꯅꯤꯜ ꯑꯍꯜ ꯑꯗꯨꯗ ꯀꯧꯔꯛꯏ꯫ ꯑꯍꯜ ꯑꯗꯨ ꯃꯃꯥꯏ ꯂꯩꯊꯣꯔꯛꯇꯨꯅ ꯊꯥꯅꯤꯜꯕꯨ ꯑꯃꯨꯛꯇꯪ ꯃꯈꯣꯡꯗꯒꯤꯅ ꯇꯣꯜ ꯐꯥꯎꯕ ꯌꯦꯡꯂꯛꯏ꯫ ꯑꯍꯜ ꯑꯗꯨ ꯈꯪꯂꯦ, ꯁꯛꯐꯝ ꯑꯁꯤ ꯁ꯭ꯋꯥꯏꯒꯤ ꯃꯤ ꯃꯥꯟꯗꯦ꯫ ꯈꯪꯅ ꯈꯪꯅ ꯑꯍꯜ ꯑꯗꯨꯅ, "ꯀꯩ ꯍꯪꯒꯦ ꯍꯥꯏꯕꯅꯣ ꯏꯕꯨꯡꯉꯣ?" ꯑꯁꯨꯝꯅ ꯊꯥꯅꯤꯜꯗ ꯍꯪꯂꯛꯏ꯫ ꯊꯥꯅꯤꯜꯅ, "ꯄꯥꯕꯨꯡ, ꯁ꯭ꯋꯥꯏꯗ ꯌꯨꯝ ꯑꯅꯧꯕ ꯍꯣꯡꯉꯛꯄ ꯁꯥꯖꯧꯈꯣꯏꯒꯤ ꯌꯨꯝ ꯑꯗꯨ ꯑꯝꯇ ꯇꯥꯛꯄꯤꯌꯨꯕ꯫" ꯑꯍꯜ ꯑꯗꯨ ꯉꯥꯏꯍꯥꯛ ꯈꯜꯂꯤ, ꯑꯗꯨꯒ, "ꯏꯕꯨꯡꯉꯣ, ꯁ꯭ꯋꯥꯏꯗꯗꯤ ꯌꯨꯝ ꯑꯅꯧꯕ ꯍꯣꯡꯉꯛꯄꯗꯤ ꯑꯝꯇ ꯂꯩꯇꯦꯅꯦ꯫ ꯑꯁꯣꯝ ꯑꯋꯥꯡ ꯂꯩꯀꯥꯏꯗ ꯑꯃ ꯍꯟꯗꯛ ꯍꯣꯡꯉꯦ ꯍꯥꯏꯅꯕ ꯇꯥꯏ꯫ ꯑꯗꯨꯗ ꯑꯝꯇ ꯍꯪꯉꯨ" ꯍꯥꯏꯔꯛꯏ꯫ ꯊꯥꯅꯤꯜꯁꯨ, "ꯌꯥꯝ ꯅꯨꯡꯉꯥꯏꯖꯔꯦ ꯄꯥꯕꯨꯡ" ꯍꯥꯏꯔꯝꯃꯒ ꯑꯋꯥꯡ ꯂꯩꯀꯥꯏꯔꯣꯝꯗ ꯊꯥꯅꯤꯜ ꯇꯞꯅ ꯇꯞꯅ ꯂꯥꯛꯏ꯫ ꯊꯥꯅꯤꯜ ꯀꯅꯥꯗ ꯍꯪꯅꯤ ꯈꯟꯅ ꯈꯟꯅ ꯂꯥꯛꯄꯗ ꯈꯔ ꯂꯥꯞꯇꯛꯅ ꯁꯝꯂꯥꯡꯅ ꯅꯤꯡꯗꯨ ꯌꯩꯔꯕꯤ ꯅꯨꯄꯤ ꯑꯃ ꯆꯠꯂꯤꯕ ꯑꯗꯨ ꯎꯔꯦ꯫ ꯊꯥꯅꯤꯜ ꯅꯨꯄꯤ ꯑꯗꯨꯗ ꯍꯪꯂꯒꯦ ꯈꯟꯗꯨꯅ ꯅꯨꯄꯤ ꯑꯗꯨꯕꯨ ꯇꯥꯟꯅꯔꯛꯏ꯫ ꯐꯅ ꯁꯥꯡꯅꯗꯤ ꯊꯥꯅꯤꯜ ꯅꯨꯄꯤ ꯑꯗꯨꯕꯨ ꯇꯥꯟꯅꯗꯨꯅ ꯂꯥꯛꯂꯤ꯫ ꯊꯥꯅꯤꯜꯁꯨ ꯃꯁꯛ ꯈꯪꯗꯕꯅꯤꯅ ꯅꯨꯄꯤ ꯑꯗꯨꯕꯨ ꯍꯦꯛꯇ ꯀꯧꯕꯁꯨ ꯏꯀꯥꯏꯔꯝꯃꯤ꯫ ꯊꯥꯅꯤꯜ ꯀꯧꯗꯗꯤ ꯀꯧꯔꯒꯦ, ꯑꯗꯨꯒ ꯍꯪꯂꯒꯦ ꯈꯜꯂꯗꯨꯅ ꯅꯨꯄꯤ ꯑꯗꯨꯕꯨ ꯍꯦꯛ ꯀꯧꯒꯦ ꯇꯧꯕꯒ, ꯀꯔꯤꯒꯨꯝꯕ ꯑꯃꯗ ꯅꯦꯠꯁꯤꯟꯗꯨꯅ ꯊꯥꯅꯤꯜ ꯂꯩꯃꯥꯏꯗ ꯎꯄ꯭ꯔꯥ ꯎꯞꯇꯨꯅ ꯇꯥꯏ꯫ ꯊꯥꯅꯤꯜ ꯃꯆꯤꯜ ꯑꯗꯨ ꯁꯨꯛꯇꯣꯛꯇꯨꯅ ꯆꯩꯅꯥ ꯑꯗꯨ ꯈꯥꯡꯉꯤ꯫ ꯑꯃꯨꯛ ꯊꯥꯅꯤꯜ ꯇꯞꯅ ꯍꯧꯒꯠꯂꯛꯇꯨꯅ ꯃꯈꯣꯡ ꯃꯌꯥꯗ ꯀꯔꯤ ꯀꯔꯤ ꯂꯩꯒꯦ ꯍꯥꯏꯅ ꯌꯦꯡꯂꯛꯄꯗꯗꯤ ꯀꯔꯤꯁꯨ ꯂꯩꯔꯝꯗ꯭ꯔꯦ꯫ "ꯑꯁꯨꯛ ꯆꯥꯎꯔꯕ ꯑꯩꯁꯤꯕꯨ ꯆꯠꯄꯒ ꯍꯩꯇ꯭ꯔꯕ ꯇꯧꯔꯤꯁꯤꯕꯣ?" ꯑꯁꯨꯝꯅ ꯃꯆꯤꯟꯗ ꯁꯣꯟꯗꯨꯅ ꯊꯥꯅꯤꯜ ꯃꯣꯠꯂꯤꯕ ꯐꯤ ꯑꯗꯨ ꯀꯟꯊꯣꯛꯏ꯫ ꯑꯗꯨꯒ ꯑꯃꯨꯛ ꯅꯨꯄꯤ ꯑꯗꯨ ꯀꯧꯒꯦ ꯍꯥꯏꯅ ꯅꯨꯄꯤ ꯑꯗꯨꯅ ꯆꯠꯈꯤꯕ ꯑꯗꯣꯝꯗ ꯌꯦꯡꯂꯛꯄꯗꯗꯤ ꯅꯨꯄꯤ ꯑꯗꯨ ꯂꯩꯔꯝꯗ꯭ꯔꯦ꯫ ꯊꯥꯅꯤꯜ ꯉꯥꯏꯍꯥꯛꯇꯤ ꯀꯣꯛ ꯉꯥꯎꯏ꯫ "ꯑꯦ, ꯁꯤꯗ ꯆꯠꯍꯧꯕ ꯅꯨꯄꯤꯗꯨꯗꯤ ꯀꯥꯏ ꯆꯠꯈ꯭ꯔꯕ?" ꯑꯁꯨꯝꯅ ꯃꯆꯤꯟꯗ ꯁꯣꯟꯗꯨꯅ ꯃꯅꯤꯡ ꯃꯃꯥꯡ ꯌꯦꯡꯗꯨꯅ ꯂꯩ꯫ ꯁꯣꯝꯗꯅ ꯂꯤꯟꯊꯣꯏ ꯅꯤꯡꯉꯥꯏ ꯇꯧꯗꯨꯅ ꯃꯣꯅꯤꯀꯥꯅ ꯀꯀꯥ ꯂꯥꯛꯄ꯭ꯔꯥ ꯌꯦꯡꯉꯨꯁꯤ ꯍꯥꯏꯗꯨꯅ ꯊꯣꯡꯒꯥꯜꯂꯣꯝꯗ ꯂꯤꯟꯊꯣꯏꯕꯨ ꯄꯝꯗꯨꯅ ꯊꯣꯛꯂꯛꯏ꯫ ꯊꯥꯅꯤꯜꯅ ꯂꯦꯞꯇꯨꯅ ꯃꯅꯤꯡ ꯃꯃꯥꯡ ꯌꯦꯡꯗꯨꯅ ꯂꯩꯕ ꯑꯗꯨ ꯂꯤꯟꯊꯣꯏꯅ ꯎꯔꯦ꯫ ꯃꯣꯅꯤꯀꯥꯒꯤ ꯃꯈꯨꯠ ꯑꯗꯨꯗ ꯅꯥꯟꯗꯨꯅ, "ꯃꯃꯥ, ꯇꯨ, ꯀꯀꯥ ꯂꯥꯛꯑꯦ" ꯍꯥꯏꯔꯒ ꯂꯤꯟꯊꯣꯏ ꯊꯥꯅꯤꯜꯒꯤ ꯃꯅꯥꯛꯇ ꯆꯦꯟꯁꯤꯟꯈꯤꯔꯝꯃꯤ꯫ ꯃꯣꯅꯤꯀꯥꯁꯨ ꯊꯥꯅꯤꯜꯅ ꯃꯅꯤꯡ ꯃꯃꯥꯡ ꯌꯦꯡꯗꯨꯅ ꯂꯩꯔꯤꯕ ꯑꯗꯨ ꯎꯔꯦ꯫ ꯂꯤꯟꯊꯣꯏꯅ, "ꯀꯀꯥ, ꯑꯩꯒꯤ ꯏꯇꯥ ꯂꯩꯔꯛꯄ꯭ꯔꯥ?" ꯑꯁꯤ ꯍꯥꯏꯗꯨꯅ ꯆꯦꯟꯁꯤꯜꯂꯒ ꯊꯥꯅꯤꯜꯒꯤ ꯃꯈ꯭ꯋꯥꯡꯗ ꯀꯣꯜꯂꯛꯏ꯫ ꯊꯥꯅꯤꯜ ꯒ꯭ꯌꯥꯟꯒ ꯉꯥꯎꯔꯤꯉꯩ ꯑꯃꯨꯛ ꯀꯣꯜꯂꯛꯄꯗꯨꯗꯗꯤ ꯀꯅꯥꯅꯣ ꯍꯥꯏꯅ ꯌꯦꯡꯂꯛꯄꯗ ꯂꯤꯟꯊꯣꯏ ꯑꯣꯏꯔꯝꯃꯤ꯫ ꯊꯥꯅꯤꯜ, "ꯑꯦ, ꯕꯦꯝꯃ, ꯅꯪꯗꯤ ꯀꯅꯥꯒ ꯂꯥꯛꯏꯕ?" ꯑꯁꯨꯝꯅ ꯍꯪꯗꯨꯅ ꯂꯤꯟꯊꯣꯏꯕꯨ ꯄꯪꯈꯠꯂꯤ꯫ ꯂꯤꯟꯊꯣꯏ ꯃꯣꯅꯤꯀꯥꯅ ꯂꯦꯞꯂꯤꯕ ꯑꯗꯣꯝꯗ ꯃꯈꯨꯠ ꯊꯤꯜꯂꯗꯨꯅ, "ꯃꯃꯥꯒ ꯀꯀꯥ ꯌꯦꯡꯕ ꯂꯥꯛꯏꯕ" ꯍꯥꯏꯔꯛꯏ꯫ ꯊꯥꯅꯤꯜꯁꯨ ꯌꯦꯡꯊꯣꯔꯛꯄꯗ ꯃꯇꯩꯃ ꯂꯦꯞꯇꯨꯅ ꯂꯩꯔꯝꯃꯤꯕ ꯑꯗꯨ ꯎꯔꯦ꯫ ꯊꯥꯅꯤꯜ ꯃꯣꯅꯤꯀꯥꯒꯤ ꯃꯅꯥꯛꯇ ꯆꯪꯁꯤꯜꯂꯛꯏ, ꯑꯗꯨꯒ, "ꯏꯇꯩꯃ, ꯑꯩ ꯉꯁꯥꯏꯗꯒꯤ ꯌꯨꯝ ꯊꯤꯕꯗ ꯀꯌꯥꯝ ꯋꯥꯔꯦ?" ꯃꯣꯅꯤꯀꯥꯅ, "ꯊꯥꯅꯤꯜ, ꯂꯩꯔꯝꯃꯨꯀꯣ, ꯏꯇꯩꯃ ꯃꯩ ꯂꯧꯊꯣꯛꯎꯈꯤꯒꯦ"꯫ ꯑꯁꯤ ꯍꯥꯏꯔꯝꯃꯒ ꯃꯣꯅꯤꯀꯥ ꯍꯥꯊꯨ ꯍꯥꯊꯨ ꯆꯪꯈꯤ꯫ ꯂꯤꯟꯊꯣꯏꯅ, "ꯀꯀꯥ, ꯑꯩꯒꯤ ꯏꯇꯥ ꯂꯩꯔꯛꯄ꯭ꯔꯥ?" ꯑꯁꯨꯝꯅ ꯍꯪꯂꯛꯏ꯫ ꯊꯥꯅꯤꯜꯁꯨ ꯅꯣꯛꯂꯗꯨꯗ, "ꯂꯩꯔꯛꯑꯦ, ꯀꯀꯥꯅ ꯏꯆꯥꯒꯤ ꯏꯇꯥ ꯂꯩꯔꯛꯏ"꯫ ꯑꯁꯨꯝꯅ ꯋꯥꯔꯤ ꯁꯥꯟꯅꯔꯗꯨꯅ ꯆꯪꯉꯛꯇꯨꯅ ꯁꯨꯃꯥꯡꯗꯨꯗ ꯂꯦꯞꯇꯨꯅ ꯂꯩ꯫ ꯁꯥꯖꯧ ꯑꯃꯗꯤ ꯃꯦꯝꯆꯥꯁꯨ ꯆꯦꯟꯊꯣꯔꯛꯏ꯫ ꯁꯥꯖꯧꯅ, "ꯂꯥꯛꯑꯣ, ꯂꯥꯛꯑꯣ, ꯉꯁꯥꯏꯗꯒꯤ ꯏꯆꯥ ꯂꯥꯛꯄ ꯉꯥꯏꯔꯝꯃꯤꯅꯤ꯫ ꯆꯥꯛꯀꯅꯦ ꯆꯥꯗ꯭ꯔꯤ, ꯑꯩꯈꯣꯏ ꯄꯨꯟꯅꯅꯦ ꯆꯥꯔꯨꯔꯁꯤ" ꯍꯥꯏꯔꯛꯏ꯫ ꯃꯣꯅꯤꯀꯥꯁꯨ ꯃꯩ ꯑꯗꯨ ꯄꯨꯊꯣꯔꯛꯇꯨꯅ ꯂꯩꯃꯥꯏꯗ ꯊꯥꯔꯝꯃꯤ꯫ "ꯁꯦ, ꯁꯤꯗ ꯀꯥꯟꯊꯣꯔꯛꯎ" ꯍꯥꯏꯔꯛꯏ꯫ ꯊꯥꯅꯤꯜꯁꯨ ꯃꯩ ꯑꯗꯨ ꯀꯥꯟꯒꯦ ꯇꯧꯕꯒ ꯍꯧꯖꯤꯛꯇ ꯐꯖꯅ ꯆꯥꯎꯔꯕ ꯃꯩ ꯑꯗꯨ ꯃꯨꯠꯈꯤꯔꯝꯃꯤ꯫ ꯃꯣꯅꯤꯀꯥꯅ, "ꯏꯍꯦ, ꯑꯃꯨꯛ ꯃꯨꯠꯈ꯭ꯔꯦꯅꯦ ꯁꯦ" ꯍꯥꯏꯔꯗꯨꯅ ꯃꯩ ꯑꯗꯨ ꯑꯃꯨꯛ ꯆꯣꯡꯈꯠꯅꯕ ꯍꯣꯠꯅꯖꯩ꯫ ꯑꯗꯨꯕꯨ ꯅꯨꯡꯁꯤꯠꯅ ꯀꯟꯃꯟꯈꯤꯕꯅ ꯃꯩ ꯑꯗꯨ ꯆꯥꯛꯄ ꯉꯝꯗ꯭ꯔꯦ꯫ ꯁꯣꯝꯗꯁꯨ ꯂꯤꯟꯊꯣꯏꯅ ꯃꯥꯒꯤ ꯏꯇꯥ ꯌꯦꯡꯉꯨꯁꯤ, ꯏꯃꯨꯡ ꯆꯪꯂꯁꯤ ꯍꯥꯏꯗꯨꯅ ꯅꯤꯡꯉꯥꯏ ꯇꯧꯔꯤ꯫ ꯊꯥꯅꯤꯜꯅ, "ꯏꯇꯩꯃ, ꯌꯥꯔꯅꯤꯗ, ꯃꯩꯗꯣ ꯀꯣꯟꯅ ꯑꯣꯛꯂꯒꯦ" ꯍꯥꯏꯔꯛꯏ꯫ ꯃꯦꯝꯆꯥꯅ, "ꯐꯠꯇꯦꯅꯦꯍꯦ ꯅꯪꯕꯣ, ꯉꯥꯏꯍꯥꯛ ꯉꯥꯏꯈꯣ꯫ ꯂꯝ ꯂꯥꯞꯅꯅꯦ ꯆꯠꯂꯨꯔꯗꯤ ꯃꯩ ꯑꯣꯛꯇꯅ ꯏꯃꯨꯡ ꯆꯪꯕ ꯍꯧꯅꯗꯦꯅꯦꯍꯦ꯫" "ꯏꯃꯥ, ꯕꯦꯝꯃꯁꯤ ꯅꯤꯡꯉꯥꯏ ꯇꯧꯔꯦꯅ ꯇꯧꯕꯅꯦ꯫ ꯏꯃꯨꯡꯗ ꯀꯣꯟꯅ ꯑꯣꯛꯑꯁꯤ, ꯂꯥꯛꯑꯣ" ꯍꯥꯏꯔꯝꯃꯒ ꯊꯥꯅꯤꯜ ꯏꯃꯨꯡꯗ ꯆꯪꯂꯒꯦ ꯍꯥꯏꯅ ꯃꯥꯡꯒꯣꯜ ꯀꯥꯈꯠꯂꯛꯏ꯫ ꯁꯥꯖꯧꯅ, "ꯂꯥꯛꯑꯣ, ꯂꯥꯛꯑꯣ" ꯑꯁꯨꯝꯅ ꯊꯥꯅꯤꯜꯕꯨ ꯀꯧꯔꯛꯏ꯫ ꯊꯥꯅꯤꯜ ꯃꯄꯥꯕꯨꯡꯕꯨ ꯈꯣꯏꯔꯨꯝꯖꯩ꯫ ꯂꯤꯟꯊꯣꯏꯁꯨ ꯃꯈꯨꯠ ꯃꯆꯥ ꯑꯗꯨ ꯁꯥꯖꯧꯒꯤ ꯃꯈꯣꯡꯗ ꯁꯣꯛꯇꯨꯅ ꯑꯃꯨꯛ ꯃꯔꯥꯏꯕꯛꯇ ꯃꯈꯨꯠ ꯃꯆꯥ ꯑꯗꯨ ꯊꯝꯃꯤ꯫ ꯂꯤꯟꯊꯣꯏꯒꯤ ꯃꯇꯧ ꯑꯗꯨꯅ ꯃꯈꯣꯏ ꯄꯨꯟꯅ ꯅꯣꯛꯂꯗꯨꯅ ꯁꯥꯖꯧꯅ ꯃꯁꯨꯕꯨ ꯄꯝꯗꯨꯅ ꯏꯃꯨꯡ ꯆꯪꯉꯛꯏ꯫ ꯊꯥꯅꯤꯜꯅ ꯌꯨꯝ ꯑꯗꯨꯒꯤ ꯊꯣꯡꯖꯤꯜ ꯑꯗꯨ ꯈꯣꯡ ꯅꯥꯝꯃꯅ ꯍꯦꯛ ꯊꯥꯡꯖꯤꯟꯒꯦ ꯇꯧꯕꯒ ꯁꯣꯟꯊꯥꯡꯅꯕ ꯈꯣꯟꯖꯦꯜ ꯀꯌꯥꯅ ꯅꯤꯡꯉꯝꯗꯅ ꯀꯞꯄ, ꯍꯔꯥꯎꯅ ꯅꯣꯛꯄ ꯀꯌꯥ ꯊꯥꯅꯤꯜꯒꯤ ꯅꯥꯀꯣꯡꯗ ꯇꯥꯔꯛꯏ꯫ ꯊꯥꯅꯤꯜ ꯉꯥꯏꯍꯥꯛꯇꯪꯗꯤ ꯂꯩꯔꯤꯕ ꯃꯥꯡꯒꯣꯜ ꯑꯗꯨꯗꯒꯤ ꯂꯦꯡꯗꯅ ꯆꯞ ꯂꯦꯞꯇꯨꯅ ꯂꯩ꯫ ꯑꯁꯨꯝꯅ ꯂꯩꯔꯤꯉꯩ ꯊꯥꯅꯤꯜꯒꯤ ꯇꯨꯡꯂꯣꯝꯗꯒꯤ ꯁꯣꯟꯊꯥꯡꯅꯕ ꯈꯣꯟꯖꯦꯜ ꯑꯃꯅ "ꯗꯥ ꯊꯥꯅꯤꯜ" ꯍꯥꯏꯅ ꯁꯣꯟꯊꯥꯡꯅꯅ ꯀꯧꯔꯛꯏ꯫ ꯊꯥꯅꯤꯜ ꯈꯣꯟꯖꯦꯜ ꯑꯗꯨ ꯇꯥꯔꯨꯕꯗꯒꯤ ꯃꯁꯥ ꯄꯨꯝꯕ ꯇꯨ ꯆꯤꯡꯈꯤꯕ ꯈꯪꯍꯧꯗꯦ꯫ ꯃꯃꯥꯏ ꯑꯗꯨ ꯐꯠ ꯂꯩꯊꯣꯔꯛꯇꯨꯅ ꯈꯣꯟꯖꯦꯜ ꯑꯗꯨꯒꯤ ꯃꯥꯏꯀꯩꯗ ꯌꯦꯡꯊꯣꯔꯛꯄꯗꯗꯤ ꯅꯨꯄꯤ ꯑꯃ ꯃꯃꯤ ꯁꯥꯃꯤꯅ ꯁꯨꯃꯥꯡ ꯑꯗꯨꯗ ꯂꯦꯞꯂꯝꯃꯒ ꯃꯥꯡꯈꯤ꯫ ꯊꯥꯅꯤꯜ ꯁꯨꯃꯥꯡ ꯑꯗꯨꯒꯤ ꯅꯥꯛꯌꯦꯠ ꯀꯣꯏꯌꯦꯡ ꯌꯦꯡꯉꯤ, ꯑꯗꯨꯕꯨ ꯍꯧꯖꯤꯛꯀꯤ ꯃꯃꯤ ꯁꯥꯃꯤ ꯎꯔꯝꯕ ꯁꯛꯇꯝ ꯑꯗꯨ ꯎꯕ ꯐꯪꯈꯤꯗ꯭ꯔꯦ꯫ ꯊꯥꯅꯤꯜ ꯍꯧꯖꯤꯛ ꯃꯥꯅ ꯎꯈꯤꯕꯗꯨ ꯀꯔꯤꯅꯣ ꯍꯥꯏꯕꯒꯤ ꯋꯥꯈꯜ ꯑꯁꯤꯗ ꯇꯥꯎꯗꯨꯅ ꯂꯩꯔꯨꯏ꯫ ꯑꯗꯨꯕꯨ ꯊꯥꯅꯤꯜ ꯁꯥꯖꯧꯅ ꯀꯧꯔꯛꯄ ꯑꯗꯨꯗ ꯒ꯭ꯌꯥꯟ ꯂꯥꯛꯏ꯫ "ꯀꯩꯗꯧꯔꯒꯦ ꯏꯕꯨꯡꯉꯣ? ꯆꯪꯉꯛꯑꯣꯅꯦꯍꯦ꯫ ꯅꯐꯤ ꯅꯔꯣꯟꯗꯨ ꯍꯣꯡꯗꯣꯛꯇꯅ ꯆꯥꯛ ꯏꯁꯤꯡ ꯆꯥꯅꯕ ꯇꯧꯔꯣ ꯂꯥꯛꯑꯣ꯫" ꯊꯥꯅꯤꯜꯁꯨ ꯏꯄꯥ ꯄꯥꯈꯠꯅ, "ꯍꯣꯏ ꯄꯥꯕꯨꯡ" ꯑꯁꯨꯝꯅ ꯈꯨꯝꯗꯨꯅ ꯏꯃꯨꯡꯂꯣꯝꯗ ꯆꯪꯈ꯭ꯔꯦ꯫ ꯃꯥꯒꯤ ꯀꯥꯅꯤ ꯍꯥꯏꯅ ꯊꯝꯂꯤꯕ ꯀꯥ ꯑꯗꯨꯗ ꯊꯥꯅꯤꯜ ꯃꯥꯅ ꯄꯨꯔꯛꯂꯤꯕ ꯄꯣꯠꯆꯩꯁꯤꯡ ꯑꯗꯨ ꯃꯐꯝ ꯆꯥꯅ ꯆꯥꯅ ꯊꯝꯂꯤ꯫ ꯂꯤꯟꯊꯣꯏꯁꯨ ꯊꯥꯅꯤꯜꯒꯤ ꯐꯃꯨꯡ ꯃꯊꯛꯇ ꯉꯁꯥꯏꯗꯒꯤ ꯐꯝꯗꯨꯅ ꯂꯩꯔꯤ꯫ ꯑꯇꯩꯒꯤ ꯅꯠꯇꯦ, ꯊꯥꯅꯤꯜ ꯂꯣꯏꯔꯛꯄ ꯉꯥꯏꯔꯤꯕꯅꯤ, ꯃꯥꯒꯤ ꯏꯇꯥ ꯂꯧꯅꯤ ꯍꯥꯏꯗꯅ꯫ ꯊꯥꯅꯤꯜꯁꯨ ꯃꯐꯤ ꯃꯔꯣꯜ ꯑꯇꯩ ꯑꯇꯩ ꯂꯣꯏꯁꯤꯟꯕ ꯂꯣꯏꯔꯒ ꯐꯃꯨꯡ ꯃꯊꯛꯇꯨꯗ ꯂꯣꯡꯅ ꯍꯤꯞꯊꯔꯛꯏ꯫ ꯂꯤꯟꯊꯣꯏ ꯇꯞꯅ ꯆꯪꯁꯤꯜꯂꯛꯏ, ꯑꯗꯨꯒ, "ꯀꯀꯥ, ꯑꯩꯒꯤ ꯏꯇꯥ!" ꯑꯁꯤ ꯍꯥꯏꯗꯨꯅ ꯃꯈꯨꯠ ꯑꯗꯨ ꯄꯤꯔꯛꯑꯣ ꯍꯥꯏꯕꯒꯨꯝ ꯇꯤꯡꯊꯣꯔꯛꯏ꯫ ꯊꯥꯅꯦꯜꯁꯨ ꯅꯣꯛꯐꯦꯠ ꯇꯧꯗꯨꯅ ꯃꯥꯒꯤ ꯕꯦꯒꯇꯒꯤ ꯂꯥꯏꯗꯦꯕꯤ ꯑꯆꯧꯕ ꯑꯃ ꯂꯧꯊꯣꯔꯛꯇꯨꯅ ꯂꯤꯟꯊꯣꯏꯗ ꯄꯤꯔꯛꯏ꯫ ꯃꯈꯨꯠ ꯃꯆꯥ ꯑꯗꯨꯅ ꯃꯃꯥꯏ ꯅꯥꯀꯟ ꯅꯥꯀꯟꯗ ꯅꯥꯟꯗꯨꯅ, "ꯑꯌꯥ, ꯌꯥꯝ ꯆꯥꯎꯋꯦ ꯀꯀꯥ, ꯑꯩꯒꯤ ꯏꯇꯥ ꯑꯣꯏꯔꯗꯣꯏꯅꯤꯀꯣ?" ꯍꯥꯏꯔꯗꯨꯅ ꯂꯥꯏꯗꯦꯕꯤ ꯑꯗꯨ ꯀꯣꯟꯁꯤꯟꯖꯩ꯫ ꯊꯥꯅꯦꯜ ꯅꯣꯛꯇꯨꯅ, "ꯄꯤꯔꯗꯣꯏꯅꯤ, ꯄꯤꯔꯗꯣꯏꯅꯤ, ꯏꯆꯥꯒꯤ ꯏꯇꯥ ꯑꯣꯏꯅꯕ ꯀꯀꯥꯅꯅꯦ ꯂꯩꯊꯣꯔꯛꯄꯅꯤꯗꯅ꯫" ꯑꯁꯨꯝꯅ ꯂꯤꯟꯊꯣꯏꯒꯤ ꯃꯀꯣꯛꯇ ꯅꯨꯡꯁꯤꯅ ꯅꯥꯟꯊꯕꯤꯗꯨꯅ ꯍꯥꯏꯔꯛꯏ꯫ ꯂꯤꯟꯊꯣꯏꯅ, "ꯀꯀꯥ, ꯏꯇꯥꯁꯦ ꯑꯩꯒꯤ ꯃꯃꯥꯗ ꯎꯠꯂꯨꯔꯒꯦꯀꯣ," ꯍꯥꯏꯔꯝꯃꯒ ꯂꯤꯟꯊꯣꯏ ꯂꯥꯏꯗꯦꯕꯤ ꯑꯗꯣ ꯀꯣꯟꯗꯨꯅ ꯅꯣꯛ ꯅꯣꯛꯇꯨꯅ ꯆꯦꯟꯊꯣꯛꯈꯤ꯫ ꯊꯥꯅꯤꯜꯁꯨ ꯉꯥꯏꯍꯥꯛ ꯂꯤꯟꯊꯣꯏꯅ ꯆꯦꯟꯈꯤꯕ ꯑꯗꯨꯗ ꯌꯦꯡꯗꯨꯅ ꯅꯣꯛꯍꯧꯏ꯫ ꯊꯥꯅꯤꯜ ꯍꯤꯞꯂꯝꯕꯗꯒꯤ ꯃꯁꯥ ꯑꯗꯨ ꯐ꯭ꯔꯦꯁ ꯑꯣꯏꯅꯕ ꯏꯔꯨꯖꯕ ꯕꯥꯠꯔꯨꯝ ꯆꯪꯈ꯭ꯔꯦ꯫ ꯉꯥꯏꯍꯥꯛꯀꯤ ꯇꯨꯡꯗ ꯊꯥꯅꯤꯜꯁꯨ ꯏꯔꯨꯖꯕ ꯂꯣꯏꯔꯗꯨꯅ ꯊꯣꯛꯂꯛꯏ꯫ ꯊꯥꯅꯤꯜ ꯄꯨꯡꯉꯛ ꯉꯛꯏ꯫ ꯃꯥꯒꯤ ꯍꯥꯟꯅꯒꯤ ꯗꯥꯏꯔꯤ ꯑꯗꯨ ꯄꯨꯊꯣꯛꯇꯨꯅ ꯃꯥꯒꯤ ꯐꯃꯨꯡ ꯃꯊꯛ ꯑꯗꯨꯗ ꯂꯩꯔꯝꯃꯤ꯫ "ꯀꯅꯥꯅ ꯂꯧꯊꯣꯛꯑꯝꯃꯤꯕ ꯁꯤꯅ? ꯑꯩꯕꯨ ꯉꯁꯥꯏ ꯁꯤ ꯂꯧꯊꯣꯛꯑꯝꯕ꯭ꯔꯅꯦ?" ꯗꯥꯏꯔꯤ ꯑꯗꯨꯗ ꯌꯦꯡꯗꯨꯅ ꯊꯥꯅꯤꯜꯅ ꯍꯥꯏꯔꯛꯄꯅꯤ꯫ ꯑꯃꯨꯛ ꯗꯥꯏꯔꯤ ꯑꯗꯨ ꯇꯦꯕꯜ ꯃꯊꯛ ꯑꯗꯨꯗ ꯊꯝꯈ꯭ꯔꯦ꯫ ꯑꯗꯨꯒ ꯊꯥꯅꯤꯜ ꯃꯐꯤ ꯃꯔꯣꯜ ꯍꯣꯡꯗꯣꯛꯏ꯫ ꯂꯣꯏꯔꯗꯨꯅ ꯊꯥꯅꯤꯜ ꯆꯥꯛꯈꯨꯝꯂꯣꯝꯗ ꯊꯣꯛꯀꯦ ꯍꯥꯏꯗꯨꯅ ꯊꯣꯛꯂꯛꯄꯗ, ꯃꯥꯒꯤ ꯀꯥꯒꯤ ꯊꯣꯡꯖꯤꯜ ꯑꯗꯨ ꯍꯦꯛ ꯀꯥꯟꯊꯣꯛꯀꯦ ꯇꯧꯕꯒ ꯅꯨꯡꯁꯤꯔꯕ ꯁꯨꯔ ꯑꯃ ꯊꯥꯅꯤꯜꯅ ꯇꯥꯔꯛꯏ꯫ ꯊꯥꯅꯤꯜ ꯃꯈꯣꯡ ꯑꯗꯨ ꯊꯥꯡꯗꯣꯛꯇꯨꯅ ꯆꯠꯄ ꯉꯝꯗ꯭ꯔꯦ꯫ ꯑꯃꯨꯛ ꯆꯪꯁꯤꯜꯂꯛꯇꯨꯅ ꯃꯥꯒꯤ ꯇꯦꯕꯜ ꯃꯅꯥꯛꯇ ꯊꯥꯔꯤꯕ ꯆꯤꯌꯔ ꯑꯗꯨꯗ ꯐꯝꯊꯔꯛꯏ꯫ ꯑꯗꯨꯒ ꯇꯦꯕꯜ ꯃꯊꯛꯇ ꯂꯩꯔꯤꯕ ꯗꯥꯏꯔꯤ ꯑꯗꯨꯗ ꯃꯤꯐꯝ ꯍꯣꯡꯗꯅ ꯌꯦꯡꯗꯨꯅ ꯂꯩ꯫ ꯁꯣꯝꯗꯅ ꯁꯥꯖꯧ, ꯃꯦꯝꯆꯥ ꯑꯃꯗꯤ ꯃꯣꯅꯤꯀꯥ ꯊꯥꯅꯤꯜ ꯊꯣꯛꯂꯛꯄ ꯉꯥꯏꯗꯨꯅ ꯆꯥꯛ ꯏꯁꯤꯡ ꯐꯖꯅ ꯁꯤꯜ ꯂꯥꯡꯗꯨꯅ ꯉꯥꯏꯔꯤ꯫ ꯊꯣꯛꯃꯟꯗ꯭ꯔꯕꯗꯨꯗꯗꯤ ꯃꯣꯅꯤꯀꯥ ꯊꯥꯅꯤꯜꯕꯨ ꯆꯥꯛ ꯆꯥꯅꯕ ꯀꯧꯔꯨꯒꯦ ꯍꯥꯏꯅ ꯂꯥꯛꯏ꯫ ꯁꯣꯝꯗꯅ ꯊꯥꯅꯤꯜ ꯗꯥꯏꯔꯤ ꯑꯗꯨꯗ ꯑꯁꯨꯝ ꯌꯦꯡꯂꯝꯕꯗꯒꯤ ꯇꯞꯅ ꯃꯅꯥꯛ ꯑꯗꯨꯗ ꯆꯪꯁꯤꯜꯂꯛꯇꯨꯅ ꯗꯥꯏꯔꯤ ꯑꯗꯨ ꯆꯦꯅꯥ ꯑꯃꯃꯝꯇ ꯑꯣꯏꯅ ꯐꯥꯛ ꯐꯥꯛꯇꯨꯅ ꯌꯦꯡꯂꯛꯏ꯫ ꯑꯗꯨꯒ ꯑꯃꯨꯛ ꯊꯥꯅꯤꯜ ꯗꯥꯏꯔꯤ ꯑꯗꯨꯒꯤ ꯃꯌꯥꯏ ꯑꯣꯏꯔꯞꯅ ꯍꯥꯡꯗꯣꯛꯂꯗꯨꯅ ꯐꯣꯇꯣ ꯑꯃ ꯊꯥꯅꯤꯜꯅ ꯂꯧꯊꯣꯔꯛꯏ꯫ ꯊꯥꯅꯤꯜ ꯐꯣꯇꯣ ꯑꯗꯨꯗ ꯅꯣꯛꯐꯦꯠ ꯇꯧꯗꯨꯅ ꯌꯦꯡꯖꯩ꯫ ꯊꯪꯅꯕ ꯃꯤꯀꯨꯞꯇ ꯊꯥꯅꯤꯜ ꯃꯄꯤ ꯏꯔꯥ ꯆꯦꯜꯂꯛꯏ꯫ ꯐꯣꯇꯣ ꯑꯗꯨꯗ ꯌꯦꯡꯂꯒ, "ꯂꯥꯡꯂꯦꯟ, ꯅꯪꯕꯨ ꯀꯥꯏꯗ ꯂꯩꯒꯦ? ꯅꯪ ꯂꯥꯛꯑꯣ꯫ ꯑꯩ ꯌꯥꯝꯅ ꯋꯥꯔꯦ, ꯂꯥꯡꯂꯦꯟ꯫